ꯈꯨꯔꯨꯝꯖꯔꯤ ꯃꯌꯥꯝ꯫ ꯉꯁꯤꯗꯤ ꯊꯩꯕꯣꯡ ꯃꯔꯨ ꯊꯣꯡꯕ ꯎꯠꯆꯒꯦ꯫ ꯑꯩꯈꯣꯏ ꯁ꯭ꯋꯥꯏꯗ ꯊꯩꯕꯣꯡ ꯌꯥꯝ ꯄꯥꯜꯂꯤ, ꯑꯗꯨꯒ ꯑꯩꯈꯣꯏꯒꯤ ꯌꯥꯝꯁꯨ ꯃꯨꯜꯂꯤ꯫ ꯑꯗꯨꯒ ꯃꯣꯏꯒꯤ ꯁ꯭ꯋꯥꯏꯗꯗꯤ ꯊꯩꯕꯣꯡ ꯃꯔꯨꯁꯦ ꯌꯥꯝ ꯍꯥꯎꯅ ꯆꯥꯅꯩ꯫ ꯑꯩꯈꯣꯏꯒꯤ ꯃꯨꯜꯂꯒ ꯃꯔꯨꯁꯦ ꯂꯣꯛꯑꯒ ꯀꯪꯍꯜꯂꯒ ꯊꯝꯅꯩ, ꯑꯗꯨꯒ ꯆꯥꯅꯕꯒꯤꯀꯣ ꯁꯤꯖꯤꯟꯅꯅꯕ ꯃꯣꯏ ꯁ꯭ꯇꯣꯔ ꯇꯧꯔꯒ ꯌꯥꯝ ꯊꯝꯃꯦ꯫ ꯑꯗꯨ ꯑꯩꯁꯨ ꯊꯣꯡꯕ ꯎꯠꯆꯒꯦ꯫ ꯍꯥꯟꯅ ꯑꯩ ꯑꯁꯪꯕ ꯊꯣꯡꯕꯅꯦꯕꯀꯣ, ꯑꯗꯣ ꯃꯌꯥꯝꯅ ꯃꯨꯜꯂꯒ ꯃꯔꯨ ꯊꯣꯡꯕ ꯎꯠꯄꯤꯔꯛꯑꯣ ꯍꯥꯏꯅ ꯔꯤꯀ꯭ꯋꯦꯁ ꯇꯧꯔꯛꯄꯅꯦ, ꯑꯗꯣ ꯃꯨꯜꯂꯛꯑꯦ꯫ ꯑꯗꯣ ꯊꯣꯡꯕꯗꯣ ꯌꯥꯝ ꯂꯥꯏꯕ ꯃꯑꯣꯡꯗ ꯑꯩ ꯎꯠꯆꯒꯦ ꯇꯧꯕꯅꯤ꯫ ꯑꯗꯨꯒ ꯁꯨꯃꯥꯏꯅ ꯂꯧꯊꯣꯛꯑꯦ꯫ ꯐꯅ ꯌꯥꯝ ꯁꯥꯡꯕ, ꯑꯩꯈꯣꯏꯒꯤ ꯌꯥꯝ ꯆꯥꯎꯕ ꯊꯩꯕꯣꯡꯁꯦ, ꯑꯗꯣ ꯍꯥꯎꯗꯤ ꯍꯥꯎꯋꯦꯕꯀꯣ꯫ ꯑꯗꯣ ꯑꯩꯗꯤ ꯃꯥꯒꯤ ꯁꯤ ꯊꯩꯕꯣꯡꯒꯤ ꯑꯊꯨꯝꯕꯒꯤ ꯁꯔꯨꯛꯁꯦ, ꯑꯁꯤꯁꯦ ꯆꯥꯕꯗꯤ ꯀꯌꯥ ꯍꯩꯅꯗꯦ꯫ ꯑꯗꯨꯒ ꯃꯁꯤ ꯐꯖꯅ ꯁꯨꯃꯥꯏꯅ ꯂꯧꯊꯣꯛꯄꯤꯔꯅꯤ꯫ ꯑꯗꯨꯒ ꯌꯥꯝ ꯃꯔꯨ ꯑꯣꯏꯕꯅꯀꯣ, ꯐꯖꯅ ꯆꯥꯝꯊꯣꯛꯄꯤꯒꯗꯕ, ꯅꯠꯇ꯭ꯔꯗꯤ ꯌꯥꯝꯅ ꯃꯥꯒꯤ ꯅꯞ ꯅꯞ ꯂꯥꯎꯕꯁꯦ ꯌꯥꯝꯅ ꯌꯥꯎꯕꯅꯦꯕꯀꯣ꯫ ꯑꯗꯣ ꯐꯖꯅ ꯆꯥꯝꯊꯣꯛꯑꯅꯤ꯫ ꯃꯌꯥꯝ ꯆꯥꯝꯕ ꯂꯣꯏꯔꯦ꯫ ꯑꯗꯨꯒ ꯈꯣꯛꯄꯁꯤꯁꯨ ꯈꯔ ꯋꯥꯏꯑꯦꯕ ꯃꯥꯁꯦꯀꯣ꯫ ꯑꯗꯣ ꯁꯨꯃꯥꯏꯅ ꯈꯣꯛꯇꯣꯏꯅꯦꯕ꯫ ꯑꯗꯣ ꯈꯣꯛꯄ ꯃꯇꯝꯗ ꯑꯩꯈꯣꯏꯒꯤ ꯁꯨꯃꯥꯏꯅ ꯇꯞ ꯇꯞꯅ ꯊꯥꯡꯅ ꯃꯅꯨꯡꯗꯒꯤ ꯂꯧꯔꯒꯁꯨ ꯈꯣꯛꯄ ꯌꯥꯏ, ꯅꯠꯇ꯭ꯔꯒ ꯑꯩꯈꯣꯏꯒꯤ ꯇꯪꯈꯥꯏ ꯇꯥꯊꯣꯛꯑꯒꯀꯣ ꯈꯣꯛꯄꯁꯨ ꯌꯥꯏ꯫ ꯈꯣꯛꯄꯁꯤꯗꯤ ꯈꯔ ꯀꯨꯏꯅ ꯆꯪꯉꯦ꯫ ꯑꯗꯣ ꯃꯥꯒꯤ ꯊꯩꯕꯣꯡꯒꯤ ꯔꯦꯁꯤꯄꯤꯁꯦ ꯑꯩꯅ ꯁꯨꯝ ꯕꯣꯏꯜ ꯇꯧꯔꯒ ꯁꯣꯛ ꯇꯧꯕ, ꯑꯂꯨ ꯁꯣꯛ ꯇꯧꯕ ꯑꯗꯨꯃꯥꯏꯅ ꯎꯠꯆꯒꯦ ꯇꯧꯕꯅꯦ꯫ ꯑꯗꯣ ꯉꯧꯕꯁꯨ ꯍꯥꯎꯕꯅꯦ, ꯑꯗꯨꯒ ꯀꯥꯡꯍꯧ ꯉꯧꯕꯀꯣ, ꯀꯨꯝ ꯀꯨꯝ ꯁꯣꯏꯔꯒ, ꯑꯗꯨ ꯏꯔꯣꯟꯕꯗꯁꯨ ꯑꯗꯨꯝ ꯍꯥꯎꯕꯅꯤ꯫ ꯃꯣꯏ ꯁ꯭ꯋꯥꯏꯗꯗꯤ ꯑꯗꯨꯝ ꯉꯥꯒ ꯊꯣꯡꯉꯒꯁꯨ ꯑꯗꯨꯝ ꯆꯥꯅꯩ꯫ ꯑꯗꯣ ꯃꯣꯏꯒꯤꯗꯤ ꯌꯥꯝ ꯐꯦꯕꯣꯔꯥꯏꯠ ꯑꯣꯏꯅꯩꯁꯦ, ꯍꯦꯛꯄ ꯆꯠꯂꯒꯀꯣ ꯃꯔꯨꯁꯦ ꯀꯪꯍꯜꯂꯒ ꯐꯖꯅ ꯊꯝꯃꯦ꯫ ꯑꯗꯣ ꯑꯩ ꯁꯤ ꯍꯥꯞꯆꯜꯂꯦ ꯈꯔꯀꯣ, ꯈꯔ ꯑꯃꯅ ꯀꯣꯟꯅ ꯀꯥꯡꯍꯧ ꯉꯧꯅꯕ ꯊꯝꯃꯦ꯫ ꯏꯁꯤꯡ ꯈꯔ ꯍꯥꯞꯆꯜꯂꯒ ꯍꯨꯏꯁꯦꯜ ꯑꯅꯤ ꯑꯍꯨꯝ ꯍꯥꯏꯗꯤ ꯄꯤꯔꯅꯤ ꯄ꯭ꯔꯦꯁꯔ ꯀꯨꯀꯔꯗꯀꯣ꯫ ꯁꯤꯗꯒꯤꯗꯤ ꯃꯌꯥꯝ ꯆꯞ ꯑꯗꯨꯝ ꯃꯥꯟꯅꯔꯦ꯫ ꯃꯌꯥꯝ ꯍꯤꯟꯖꯥꯡ ꯊꯣꯡꯕꯒꯤ ꯃꯑꯣꯡ ꯑꯗꯨꯃꯥꯏꯅ ꯑꯗꯨꯝ ꯊꯣꯡꯕꯤꯔꯣ ꯑꯄꯥꯝꯕ ꯃꯑꯣꯡꯗ꯫ ꯑꯩꯗꯤ ꯍꯤꯡ ꯖꯤꯔꯥ ꯈꯔ ꯊꯥꯛꯑꯦ, ꯃꯣꯔꯣꯛ ꯈꯔ ꯊꯥꯛꯑꯦ, ꯑꯗꯨꯒ ꯇꯤꯜꯍꯧ ꯊꯥꯛꯑꯅꯤ, ꯑꯗꯒꯤ ꯆꯅꯝꯒ ꯁꯤꯡꯒ ꯈꯔ ꯊꯥꯛꯑꯅꯤ꯫ ꯑꯗꯨꯒ ꯑꯩꯅ ꯈꯟꯖꯕꯗꯀꯣ, ꯍꯤꯟꯖꯥꯡ ꯑꯃ ꯍꯥꯎꯕꯁꯦ ꯌꯥꯝ ꯃꯔꯨ ꯑꯣꯏꯕꯗ ꯑꯩꯈꯣꯏꯒꯤ ꯃꯔꯣꯏ, ꯑꯗꯒꯤ ꯃꯁꯥꯂꯥ ꯃꯌꯥꯝꯁꯦ ꯃꯨꯟꯅ ꯉꯧꯕꯀꯣ, ꯃꯇꯥꯡ ꯆꯥꯅ ꯆꯥꯅ ꯍꯥꯞꯄ, ꯁꯤꯒꯤ ꯃꯑꯣꯡꯁꯦ ꯍꯦꯛ ꯇꯧꯕꯗ ꯍꯦꯟꯖꯥꯡ, ꯑꯦꯅꯤ ꯍꯦꯟꯖꯥꯡ ꯑꯗꯨꯝ ꯍꯥꯎꯋꯦꯀꯣ꯫ ꯍꯔꯤꯕꯣꯞꯁꯨ ꯈꯔ ꯊꯥꯛꯆꯜꯂꯦ ꯑꯩꯅ꯫ ꯃꯁꯦ ꯑꯂꯨ ꯁꯣꯛ ꯇꯧꯕꯒꯨꯝꯕꯅꯦ, ꯑꯗꯨꯁꯨ ꯑꯂꯨꯒꯤꯅ ꯇꯦꯁ ꯌꯥꯝ ꯆꯝꯃꯤꯗꯅ, ꯃꯁꯤꯅ ꯇꯦꯁ ꯌꯥꯝ ꯑꯣꯏꯅꯝꯅ ꯍꯥꯎꯕꯅꯦ, ꯃꯣꯟ ꯃꯣꯟ ꯂꯥꯎꯕꯅꯦꯀꯣ ꯃꯌꯥꯝ꯫ ꯃꯌꯥꯝ ꯆꯥꯕ ꯃꯤ ꯈꯪꯉꯝꯒꯅꯤ, ꯆꯥꯗꯕ ꯃꯤ ꯑꯃꯨꯛꯇꯪ ꯊꯣꯡꯉꯒ ꯆꯥꯕꯤꯌꯨ꯫ ꯍꯧꯖꯤꯛ ꯑꯩꯈꯣꯏꯒꯤ ꯃꯨꯟꯕ ꯃꯇꯝ ꯌꯧꯔꯛꯑꯕꯅꯤꯅ ꯃꯔꯨꯗꯣ ꯂꯧꯊꯣꯛꯑꯒꯀꯣ, ꯑꯗꯨꯒ ꯁꯨꯃꯥꯏꯅ ꯊꯣꯡꯕ ꯆꯥꯅꯤꯡꯗ꯭ꯔꯒꯁꯨ ꯀꯥꯡꯍꯧ ꯑꯣꯏꯅ ꯉꯧꯔ ꯆꯥꯕꯤꯌꯨ, ꯑꯗꯨꯁꯨ ꯌꯥꯝ ꯍꯥꯎꯕꯅꯤ꯫ ꯑꯩ ꯈꯥꯃꯦꯟ ꯑꯁꯤꯟꯕ ꯈꯔ ꯊꯥꯛꯆꯜꯂꯦ ꯃꯌꯥꯝ, ꯑꯗꯨꯒ ꯍꯤꯡꯁꯨ ꯈꯔ ꯊꯥꯛꯆꯜꯂꯅꯤ꯫ ꯁꯤꯅ ꯖꯤꯔꯥ ꯄꯥꯎꯗꯔꯒ ꯐꯗꯤꯒꯣꯝ ꯄꯥꯎꯗꯔꯒ ꯈꯔ ꯊꯥꯛꯑꯦ, ꯑꯗꯒꯤ ꯃꯣꯔꯣꯛ ꯃꯀꯨꯞ ꯈꯔ ꯊꯥꯛꯑꯅꯤ꯫ ꯑꯩꯁꯨ ꯑꯩꯈꯣꯏ ꯌꯨꯝꯗ ꯂꯩꯔꯤꯉꯩꯗꯗꯤ ꯑꯃꯨꯛꯐꯥꯎ ꯆꯥꯖꯔꯛꯇꯦ, ꯁꯤꯗ ꯂꯥꯛꯄꯗꯒꯤ ꯁꯨꯝ ꯑꯗꯒꯤ ꯍꯩꯅꯔꯛꯄꯅꯤꯀꯣ꯫ ꯑꯗꯨꯒ ꯃꯆꯨ ꯈꯔ ꯊꯥꯛꯑꯦ꯫ ꯑꯗꯨꯒ ꯑꯩꯒꯤ ꯉꯁꯥꯏꯒꯤ ꯑꯩꯈꯣꯏꯒꯤ ꯑꯃꯨꯟꯕꯗꯣ, ꯑꯩꯈꯣꯏ ꯊꯩꯕꯣꯡ ꯑꯃꯨꯟꯕ ꯃꯔꯨꯗꯣ ꯂꯧꯊꯣꯛꯑꯦ꯫ ꯑꯗꯨꯒ ꯈꯤꯇꯪ ꯁꯨꯃꯥꯏꯅ ꯈꯤꯇꯪ ꯏꯔꯣꯟꯕꯒꯤ ꯇꯥꯏꯞꯇ ꯅꯝꯈꯥꯏꯕꯤꯌꯨ꯫ ꯌꯥꯝ ꯅꯝꯈꯥꯏꯕꯁꯨ ꯅꯠꯇꯕ, ꯈꯤꯇꯪ ꯈꯤꯇꯪ ꯌꯥꯎꯍꯟꯕ ꯃꯄꯪꯒꯤ ꯁꯔꯨꯛꯁꯦꯀꯣ꯫ ꯑꯗꯨꯒ ꯁꯨꯃꯥꯏꯅ ꯍꯥꯞꯆꯤꯜꯂꯅꯤ, ꯑꯗꯨꯒ ꯐꯖꯅ ꯉꯧꯔꯅꯤ꯫ ꯑꯗꯨꯒ ꯑꯩꯈꯣꯏꯅ ꯏꯁꯤꯡ ꯍꯥꯞꯅꯤꯡꯕ ꯆꯥꯡꯗꯣ ꯍꯥꯞꯄꯅꯤ꯫ ꯑꯗꯨ ꯌꯥꯝ ꯅꯪ ꯅꯪ ꯂꯥꯎꯕꯗꯤ ꯃꯥꯁꯦ ꯈꯔ ꯑꯩꯈꯣꯏꯒꯤ ꯍꯥꯎꯗꯤ ꯍꯥꯎꯋꯦ, ꯍꯥꯏꯗꯤ ꯑꯂꯨ ꯑꯣꯏꯁꯨ ꯌꯥꯝ ꯅꯪꯉꯗꯤ ꯀꯩꯅꯣ ꯇꯧꯋꯤꯗꯅꯀꯣ, ꯃꯍꯤ ꯈꯤꯇꯪ ꯅꯥꯏꯔꯞꯅ ꯑꯩꯈꯣꯏ ꯑꯂꯨ ꯁꯣꯛꯀꯤ ꯇꯥꯏꯞꯇ ꯆꯥꯕꯁꯦ, ꯁꯤꯅ ꯍꯦꯟꯅ ꯍꯥꯎꯕꯅꯦ ꯃꯌꯥꯝ꯫ ꯑꯩ ꯈꯤꯇꯪ ꯃꯍꯤ ꯅꯥꯏꯔꯞꯅ, ꯍꯥꯏꯗꯤ ꯃꯍꯤ ꯈꯤꯇꯪ ꯌꯥꯝꯇꯛꯅ ꯍꯥꯞꯄꯦ꯫ ꯑꯗꯨꯒ ꯊꯨꯝ ꯍꯥꯞꯆꯤꯜꯂꯅꯤ, ꯂꯣꯏꯁꯤꯜꯂꯦ ꯃꯌꯥꯝ꯫ ꯑꯗꯨꯒ ꯃꯤꯅꯤꯠ 5ꯃꯨꯛ ꯐꯖꯅ ꯁꯧꯍꯜꯂꯅꯤ, ꯂꯣꯏꯔꯅꯤ꯫ ꯑꯗꯣ ꯑꯩꯒꯤ ꯐꯗꯤꯒꯣꯝꯒꯨꯝꯕ ꯊꯥꯛꯄꯤꯌꯣ ꯃꯌꯥꯝ꯫ ꯑꯩꯗꯤ ꯁꯤꯗ ꯐꯗꯤꯒꯣꯝ ꯐꯖꯅ ꯐꯪꯗꯦ ꯍꯥꯏꯇꯥꯔꯦ, ꯏꯪꯊꯝꯊꯥ ꯅꯠꯇꯕꯅꯤꯅ꯫ ꯃꯔꯛ ꯃꯔꯛꯇ ꯊꯣꯛꯑꯝꯕꯁꯨ ꯌꯥꯎꯋꯦ꯫ ꯍꯟꯗꯛꯇꯤ ꯑꯃꯨꯛ ꯊꯣꯛꯇꯦ, ꯅꯣꯡ ꯌꯥꯝ ꯆꯨꯕꯒꯤ ꯄꯣꯠ ꯆꯩꯁꯦ ꯀꯌꯥ ꯐꯖꯅ ꯊꯣꯛꯇꯕ ꯍꯥꯏꯇꯥꯔꯦ꯫ ꯃꯌꯥꯝ, ꯑꯩꯒꯤ ꯂꯣꯏꯁꯤꯜꯂꯛꯑꯦ꯫ ꯌꯥꯝ ꯍꯥꯎꯕꯅꯦ ꯃꯌꯥꯝ, ꯇꯦꯁ ꯇꯧꯕꯤꯌꯣ꯫ ꯂꯧꯊꯔꯒꯦ ꯃꯌꯥꯝ꯫ ꯌꯥꯝ ꯑꯣꯏꯅꯝꯅ ꯍꯥꯎꯕꯅꯤ꯫ ꯂꯣꯏꯔꯦ ꯃꯌꯥꯝ꯫ ꯁꯤꯁꯤꯅ ꯀꯥꯡꯍꯧ ꯉꯧꯅꯕ ꯊꯝꯃꯦ꯫ ꯑꯩ ꯈꯤꯇꯪ ꯇꯦꯁ ꯇꯧꯖꯒꯦ ꯇꯧꯕꯅꯦ꯫ ꯑꯗꯣ ꯌꯥꯝ ꯍꯥꯎꯋꯦ ꯃꯌꯥꯝ, ꯌꯥꯝ ꯇꯦꯁ ꯂꯩ ꯍꯥꯏꯇꯥꯔꯦ꯫ ꯁꯤ ꯃꯣꯟ ꯃꯣꯟ ꯂꯥꯎꯕꯅꯦ ꯃꯥꯒꯤ ꯃꯔꯨꯁꯦꯀꯣ꯫ ꯇꯣ꯫ Thank you ꯃꯌꯥꯝ, ꯈꯨꯔꯨꯝꯖꯔꯤ꯫ ꯑꯩ ꯃꯇꯨꯡꯗ ꯚꯤꯗꯤꯑꯣ ꯑꯗꯨꯝ ꯍꯥꯞꯆꯔꯛꯀꯦ꯫ ꯃꯌꯥꯝꯅ ꯁꯞꯄꯣꯔꯠ ꯇꯧꯕꯤꯌꯨ, ꯁꯕꯁꯀ꯭ꯔꯥꯏꯕ ꯇꯧꯕꯤꯌꯨ, ꯀꯃꯦꯟ ꯇꯧꯕꯤꯌꯨ꯫ ꯌꯦꯡꯕꯤꯕꯒꯤ ꯊꯥꯒꯠꯆꯔꯤ꯫ ꯑꯃꯨꯛꯀ ꯍꯟꯅ ꯈꯨꯔꯨꯝꯖꯔꯤ꯫